ꯂꯣꯌꯥꯂꯝ ꯏ-ꯄꯥꯎ ꯇꯥꯕꯤꯔꯤꯕ ꯈꯨꯗꯤꯡꯃꯛꯄꯨ ꯍꯨꯏꯗ꯭ꯔꯣꯝ ꯁꯨꯁꯃꯤꯇꯥꯅ ꯅꯨꯃꯤꯗꯥꯡꯒꯤ ꯄꯥꯎ ꯄꯤꯖꯔꯤ꯫ ꯑꯍꯥꯟꯕꯗ ꯃꯔꯨꯑꯣꯏꯕ ꯍꯦꯗꯂꯥꯏꯟ꯫ ꯀꯣꯀꯣꯃꯤꯒꯤ ꯈꯣꯡꯆꯠ ꯃꯅꯨꯡꯗ ꯑꯇꯝꯅꯅ ꯃꯤꯑꯣꯏ ꯑꯃꯗ ꯂꯥꯏꯐ ꯑꯦꯇꯦꯝꯞ ꯇꯧꯈꯤꯕꯒꯤ ꯊꯧꯗꯣꯛ ꯂꯨꯞ ꯀꯌꯥꯅ ꯀꯟꯗꯦꯝ ꯇꯧꯔꯛꯂꯤ꯫ ꯃꯅꯤꯄꯨꯔ ꯌꯥꯎꯅ ꯅꯣꯔꯠ ꯏꯁ꯭ꯠꯀꯤ ꯂꯥꯜꯍꯧꯕꯁꯤꯡ ꯏꯪ 2029 ꯐꯥꯎꯕꯗ ꯂꯣꯏꯁꯤꯜꯂꯒꯅꯤ꯫ ꯃꯥꯋꯣꯏꯁ꯭ꯠ ꯂꯥꯛꯁꯤꯟꯅꯕ ꯁꯤꯖꯤꯟꯅꯕ ꯈꯨꯠꯂꯥꯏꯁꯤꯡ ꯅꯣꯔꯠ ꯏꯁ꯭ꯠꯇ ꯄꯨꯁꯤꯟꯕ ꯍꯧꯈ꯭ꯔꯦ ꯍꯥꯏꯅ ꯑꯣꯐꯤꯁꯤꯌꯦꯜ ꯑꯃꯅ ꯍꯥꯏꯔꯤ꯫ ꯗꯦꯁꯥꯝꯒꯤ ꯍꯥꯟꯅꯒꯤ ꯄ꯭ꯔꯁꯤꯗꯦꯟꯠ ꯁꯣꯃꯣꯔꯖꯤꯠ ꯐꯨꯔꯛꯄꯒꯤ ꯃꯥꯌꯣꯛꯇ ꯏꯟꯗꯣ ꯕꯔꯃꯥ ꯁꯨꯒꯅꯨ ꯂꯝꯕꯤ ꯃꯇꯝ ꯀꯛꯇꯕ ꯕꯟ ꯍꯧꯈ꯭ꯔꯦ꯫ ꯄꯥꯎ ꯁꯟꯗꯣꯛꯅ ꯄꯤꯖꯔꯤ꯫ ꯀꯣꯀꯣꯃꯤꯒꯤ ꯈꯣꯡꯆꯠ ꯃꯅꯨꯡꯗ ꯑꯇꯝꯅꯅ ꯃꯤꯑꯣꯏ ꯑꯃꯗ ꯂꯥꯏꯐ ꯑꯦꯇꯦꯝꯞ ꯇꯧꯈꯤꯕꯒꯤ ꯊꯧꯗꯣꯛ ꯂꯨꯞ ꯀꯌꯥꯅ ꯀꯟꯗꯦꯝ ꯇꯧꯔꯛꯂꯤ꯫ ꯍꯧꯈꯤꯕ ꯑꯦꯄ꯭ꯔꯤꯜ 25ꯗ ꯀꯣꯀꯣꯃꯤꯒꯤ ꯂꯨꯆꯤꯡ ꯃꯈꯥꯗ ꯃꯅꯤꯄꯨꯔꯒꯤ ꯇꯣꯉꯥꯟ ꯇꯣꯉꯥꯟꯕ ꯃꯥꯏꯀꯩꯁꯤꯡꯗꯒꯤ ꯂꯥꯛꯈꯤꯕ ꯃꯤꯌꯥꯝꯒ ꯂꯣꯏꯅꯅ ꯆꯠꯈꯤꯕ ꯂꯩꯉꯥꯛꯇ ꯃꯤꯌꯥꯝꯒꯤ ꯋꯥꯍꯪ ꯈꯣꯡꯆꯠ ꯍꯥꯏꯅ ꯃꯤꯡꯊꯣꯟꯕ ꯈꯣꯡꯆꯠ ꯑꯗꯨꯗ ꯃꯅꯤꯄꯨꯔꯒꯤ ꯄꯨꯋꯥꯔꯤꯗ ꯑꯃꯨꯛꯇ ꯊꯣꯛꯈꯤꯗ꯭ꯔꯤꯕ ꯃꯑꯣꯡꯗ ꯀꯅꯥꯒꯨꯝꯕ ꯈꯔꯒꯤ ꯈꯨꯖꯤꯜ ꯊꯧꯔꯥꯡ ꯃꯥꯟꯕ ꯑꯃꯗꯤ ꯑꯇꯝꯅꯅ ꯃꯤꯑꯣꯏ ꯑꯃꯗ ꯂꯥꯏꯐ ꯑꯦꯇꯦꯝꯞ ꯇꯧꯕ ꯌꯥꯎꯅ ꯃꯤꯌꯥꯝꯒꯤ ꯈꯣꯡꯆꯠ ꯑꯁꯤꯕꯨ ꯃꯥꯏꯊꯤꯅꯕ ꯑꯇꯣꯞꯄ ꯀꯥꯡꯂꯨꯞꯅ ꯅꯣꯛꯅꯒꯗꯕ ꯃꯥꯟꯕ ꯊꯧꯗꯣꯛ ꯑꯃ ꯊꯣꯛꯈꯤꯕ ꯑꯁꯤ ꯀꯤꯃꯥꯛꯁꯅ ꯌꯥꯝꯅ ꯍꯛꯆꯤꯟꯅ ꯂꯧꯕꯒ ꯂꯣꯏꯅꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏꯔꯤꯕꯅ, ꯆꯠꯈꯤꯕ ꯈꯣꯡꯆꯠ ꯑꯗꯨꯕꯨ ꯍꯦꯟꯅ ꯃꯄꯨꯡ ꯐꯥꯅꯕ ꯁꯧꯒꯠꯄ ꯂꯥꯛꯈꯤꯕ ꯗꯦꯁꯥꯝꯒꯤ ꯍꯥꯟꯅꯒꯤ ꯄ꯭ꯔꯁꯤꯗꯦꯟꯠ ꯑꯣꯏꯔꯝꯕ ꯑꯗꯨꯒ ꯍꯧꯖꯤꯛꯅ ꯃꯤꯌꯥꯝꯒꯤ ꯑꯃꯗꯤ ꯂꯩꯕꯥꯛꯀꯤ ꯑꯣꯏꯕ ꯏꯁꯨ ꯀꯌꯥꯗ ꯊꯧꯒꯥꯏ ꯀꯌꯥ ꯂꯧꯔꯤꯕ ꯃꯌꯦꯡꯕꯝ ꯁꯣꯃꯣꯔꯖꯤꯠꯄꯨ ꯂꯩꯕꯥꯛꯀꯤ ꯑꯣꯏꯕ ꯏꯍꯧ ꯀꯔꯤꯅꯣ ꯃꯁꯛ ꯈꯪꯗꯕ ꯉꯥꯏꯍꯥꯛ ꯉꯥꯏꯍꯥꯛꯀꯤ ꯑꯣꯏꯕ ꯋꯥꯈꯜꯗ ꯃꯣꯟꯗ꯭ꯔꯪ ꯁꯥꯟꯅꯕ ꯃꯤꯑꯣꯏ ꯈꯔꯅ ꯃꯍꯥꯛꯀꯤ ꯄꯨꯟꯁꯤꯕꯨ ꯇꯦꯝꯁꯤꯟꯅꯕ ꯑꯃꯗꯤ ꯃꯐꯝ ꯑꯗꯨꯗ ꯂꯩꯔꯝꯕ ꯏꯆꯜ ꯑꯅꯤꯕꯨꯁꯨ ꯅꯨꯄꯤꯅꯤ ꯍꯥꯏꯕ ꯈꯪꯗꯕ ꯃꯈꯩ ꯈꯨꯠ ꯊꯥꯈꯤꯕ ꯍꯥꯏꯕꯁꯤ ꯈ꯭ꯋꯥꯏꯗꯒꯤ ꯄꯥꯡꯗꯕ ꯂꯩꯕꯥꯛ ꯃꯆꯥ ꯇꯥꯗꯕ ꯊꯧꯑꯣꯡ ꯑꯃꯅꯤ ꯍꯥꯏꯅ ꯂꯧꯏ꯫ ꯃꯔꯝ ꯑꯗꯨꯅ ꯊꯧꯗꯣꯛ ꯑꯗꯨꯗ ꯍꯛꯊꯦꯡꯅꯅ ꯌꯥꯎꯈꯤꯕꯁꯤꯡꯅ ꯃꯇꯝ ꯂꯩꯔꯤꯉꯩꯗ ꯄꯨꯟꯅ ꯋꯥꯈꯜ ꯇꯥꯃꯤꯟꯅꯕꯒꯤ ꯇꯥꯟꯖꯥ ꯂꯧꯗꯨꯅ ꯈꯨꯟꯅꯥꯏ ꯑꯁꯤꯒꯤ ꯍꯦꯟꯅ ꯑꯐꯕ ꯈꯣꯡꯊꯥꯡ ꯑꯣꯏꯒꯅꯤ ꯍꯥꯏꯔꯤ꯫ ꯃꯤꯂꯥꯜꯒꯤ ꯃꯥꯏꯀꯩꯗꯒꯤꯁꯨ ꯀꯣꯀꯣꯃꯤꯅ ꯁꯤꯟꯗꯨꯅ ꯆꯠꯈꯤꯕ ꯈꯣꯡꯆꯠ ꯑꯗꯨꯗ ꯍꯥꯟꯅꯒꯤ ꯗꯦꯁꯥꯝꯒꯤ ꯄ꯭ꯔꯁꯤꯗꯦꯟꯠ ꯃꯌꯦꯡꯕꯝ ꯁꯣꯃꯣꯔꯖꯤꯠꯄꯨ ꯑꯇꯝꯅꯅ ꯏꯝꯐꯥꯜ ꯃꯌꯣꯜꯃꯛꯇꯗ ꯃꯃꯥ ꯁꯥꯕꯤ ꯈꯔꯒ ꯂꯩꯕꯥꯛ ꯑꯁꯤꯕꯨ ꯏꯔꯥꯡ ꯊꯣꯛꯅꯕ ꯁꯤꯜꯂꯤꯕ ꯁꯣꯁꯤꯌꯦꯜ ꯃꯤꯗꯤꯌꯥ ꯄꯥꯏꯕ ꯈꯔꯒ ꯃꯥꯟꯅꯔꯒ ꯑꯇꯝꯅꯅ ꯈꯨꯠ ꯊꯥꯈꯤꯕ ꯑꯃꯁꯨꯡ ꯀꯣꯀꯣꯃꯤꯗ ꯄꯩꯁꯥ ꯆꯥꯕ, ꯃꯆꯨꯝ ꯆꯥꯕ ꯑꯃꯗꯤ ꯇꯥꯕꯗ ꯌꯥꯝꯅ ꯅꯨꯡꯉꯥꯏꯇꯕ ꯋꯥꯍꯩ ꯀꯌꯥ ꯁꯤꯖꯤꯟꯅꯗꯨꯅ ꯀꯣꯀꯣꯃꯤ ꯂꯩꯔꯝꯗ꯭ꯔꯦ, ꯂꯣꯠꯈ꯭ꯔꯦ ꯍꯥꯏꯅ ꯏꯔꯥꯡ ꯁꯥꯒꯠꯄ ꯈꯨꯗꯤꯡꯃꯛ ꯅꯨꯃꯤꯠ 3ꯅꯤꯒꯤ ꯃꯅꯨꯡꯗ ꯂꯥꯟꯈ꯭ꯔꯦ ꯍꯥꯏꯅ ꯁꯦꯡꯗꯣꯛꯀꯗꯕꯅꯤ ꯍꯥꯏꯔꯤ꯫ ꯃꯅꯤꯄꯨꯔ ꯏꯅꯤꯁꯤꯌꯦꯇꯤꯚ ꯌꯨꯊ ꯑꯣꯔꯒꯅꯥꯏꯖꯦꯁꯟ ꯗꯦꯜꯂꯤꯒꯤ ꯃꯥꯏꯀꯩꯗꯒꯤꯁꯨ ꯗꯦꯁꯥꯝꯒꯤ ꯐꯣꯔꯃꯔ ꯄ꯭ꯔꯦꯁꯤꯗꯦꯟꯠ ꯃꯥꯌꯦꯡꯕꯝ ꯁꯣꯃꯣꯖꯤꯠꯇ ꯃꯣꯕ ꯚꯥꯏꯑꯣꯂꯦꯟꯁ ꯑꯃꯁꯨꯡ ꯐꯤꯖꯤꯀꯦꯜ ꯑꯦꯇꯦꯛ ꯆꯠꯊꯔꯛꯈꯤꯕꯒꯤ ꯊꯧꯑꯣꯡ ꯑꯗꯨ ꯑꯀꯟꯕ ꯃꯑꯣꯡꯗ ꯀꯟꯗꯦꯝ ꯇꯧꯏ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏꯔꯤꯕꯅ, ꯃꯍꯩꯔꯣꯏ ꯂꯨꯆꯤꯡꯕ ꯑꯃꯗ ꯑꯁꯤꯒꯨꯝꯕ ꯍꯤꯡꯁꯥꯒꯤ ꯊꯧꯑꯣꯡꯁꯤꯡ ꯆꯠꯊꯕ ꯑꯁꯤ ꯌꯥꯝꯅ ꯂꯥꯏꯕꯛ ꯊꯤꯕꯅꯤ ꯑꯃꯁꯨꯡ ꯑꯁꯤꯒꯨꯝꯕ ꯊꯧꯑꯣꯡꯁꯤꯡ ꯑꯁꯤ ꯌꯥꯕ ꯉꯝꯂꯣꯏ꯫ ꯃꯔꯝ ꯑꯗꯨꯅ ꯃꯔꯤ ꯂꯩꯅꯕ ꯑꯣꯊꯣꯔꯤꯇꯤꯁꯤꯡꯒꯤ ꯃꯥꯏꯀꯩꯗꯒꯤ ꯍꯤꯔꯝ ꯑꯁꯤꯒꯤ ꯃꯇꯥꯡꯗ ꯍꯛꯆꯤꯟꯅ ꯂꯧꯗꯨꯅ ꯑꯊꯨꯕꯗ ꯖꯁꯇꯤꯁ ꯐꯪꯍꯟꯒꯗꯕꯅꯤ ꯍꯥꯏꯔꯤ꯫ ꯃꯅꯤꯄꯨꯔ ꯌꯥꯎꯅ ꯅꯣꯔꯊ ꯏꯁ꯭ꯠꯀꯤ ꯂꯥꯜꯍꯧꯕꯁꯤꯡ ꯏꯪ 2029 ꯐꯥꯎꯕꯗ ꯂꯣꯏꯁꯤꯜꯂꯒꯅꯤ꯫ ꯃꯥꯋꯤꯁ ꯂꯥꯛꯁꯤꯟꯅꯕ ꯁꯤꯖꯤꯟꯅꯕ ꯈꯨꯠꯂꯥꯏꯁꯤꯡ ꯅꯣꯔꯊ ꯏꯁ꯭ꯠꯇ ꯄꯨꯁꯤꯟꯕ ꯍꯧꯈ꯭ꯔꯦ ꯍꯥꯏꯅ ꯑꯣꯐꯤꯁꯤꯌꯦꯜ ꯁꯣꯔꯁ ꯑꯃꯅ ꯍꯥꯏꯔꯤ꯫ ꯂꯩꯕꯥꯛ ꯑꯁꯤꯗꯒꯤ ꯂꯦꯐꯠ ꯋꯤꯡ ꯑꯦꯛꯁꯇ꯭ꯔꯤꯃꯤꯁ ꯃꯄꯨꯡ ꯐꯥꯅ ꯃꯨꯠꯊꯅꯕꯒꯤ ꯄꯥꯟꯗꯝ ꯐꯪꯂꯕ ꯃꯇꯨꯡꯗ, ꯁꯦꯟꯇ꯭ꯔꯦꯜ ꯒꯚꯔꯟꯃꯦꯟꯠꯅ ꯃꯅꯤꯄꯨꯔ ꯌꯥꯎꯅ ꯑꯋꯥꯡ ꯅꯣꯡꯄꯣꯛ ꯂꯝꯗꯝꯗ ꯂꯥꯜꯍꯧꯕꯒꯤ ꯏꯔꯥꯡ ꯅꯝꯊꯅꯕ ꯑꯈꯟꯅꯕ ꯊꯧꯔꯥꯡ ꯂꯧꯈꯠꯂꯒꯅꯤ ꯍꯥꯏꯅ ꯑꯣꯐꯤꯁꯤꯌꯦꯜꯁꯤꯡꯅ ꯐꯣꯡꯗꯣꯛꯈ꯭ꯔꯦ꯫ ꯂꯦꯐꯠ ꯋꯤꯡ ꯑꯦꯛꯁꯇ꯭ꯔꯤꯃꯤꯖꯝꯅ ꯁꯣꯛꯍꯜꯂꯕ ꯃꯐꯝꯁꯤꯡꯗ ꯃꯊꯧ ꯇꯧꯔꯝꯕ ꯁꯦꯀ꯭ꯌꯨꯔꯤꯇꯤ ꯄꯔꯁꯅꯦꯜ ꯄꯨꯝꯅꯃꯛ ꯃꯅꯤꯄꯨꯔ, ꯑꯁꯥꯝ, ꯑꯔꯨꯅꯥꯆꯜ ꯄ꯭ꯔꯗꯦꯁ ꯑꯃꯗꯤ ꯅꯥꯒꯥꯂꯦꯟꯗ ꯊꯥꯖꯤꯜꯂꯛꯄꯒ ꯂꯣꯏꯅꯅ ꯏꯪ ꯀꯨꯝꯖꯥ 2029 ꯐꯥꯎꯕꯗ ꯂꯥꯜꯍꯧꯕꯒꯤ ꯏꯍꯧ ꯄꯨꯝꯅꯃꯛ ꯃꯄꯨꯡ ꯐꯥꯅ ꯂꯥꯛꯁꯤꯟꯅꯕ ꯍꯣꯠꯅꯒꯅꯤ ꯍꯥꯏꯔꯤ꯫ ꯑꯦꯄ꯭ꯔꯤꯜꯒꯤ 29ꯗ ꯄꯥꯡꯊꯣꯛꯀꯗꯧꯔꯤꯕ ꯋꯦꯁ꯭ꯠ ꯕꯦꯡꯒꯜꯒꯤ ꯑꯅꯤꯁꯨꯕ ꯇꯥꯡꯀꯛꯀꯤ ꯃꯤꯈꯜ ꯑꯃꯁꯨꯡ ꯖꯨꯂꯥꯏꯗꯒꯤ ꯑꯣꯒꯁ꯭ꯠ ꯐꯥꯎꯕ ꯄꯥꯡꯊꯣꯛꯀꯗꯧꯔꯤꯕ ꯑꯃꯔꯅꯥꯊ ꯌꯥꯇ꯭ꯔꯥ ꯂꯣꯏꯔꯕ ꯃꯇꯨꯡꯗ ꯁꯦꯟꯇ꯭ꯔꯦꯜ ꯑꯥꯔꯝ ꯄꯨꯂꯤꯁ ꯐꯣꯔꯁ, CAPFꯀꯤ ꯄꯔꯁꯅꯦꯜꯁꯤꯡ ꯅꯧꯅ ꯃꯐꯝ ꯍꯣꯡꯗꯣꯛ ꯍꯣꯡꯖꯤꯟ ꯇꯧꯕꯒ ꯂꯣꯏꯅꯅ ꯑꯋꯥꯡ ꯅꯣꯡꯄꯣꯛꯀꯤ ꯃꯐꯝ ꯀꯌꯥꯃꯔꯨꯝꯗ ꯃꯊꯧ ꯇꯧꯍꯟꯅꯕ ꯊꯧꯔꯥꯡ ꯇꯧꯔꯤ꯫ ꯆꯍꯤ ꯑꯁꯤꯒꯤ ꯇꯪꯈꯥꯏ ꯆꯜꯂꯛꯄꯗ CRPFꯀꯤ ꯀꯣꯕ꯭ꯔꯥ ꯀꯃꯥꯟꯗꯣ ꯕꯇꯥꯂꯤꯌꯟ ꯐꯣꯔ ꯔꯤꯖꯣꯂꯨꯠ ꯑꯦꯛꯁꯟꯅꯆꯤꯡꯕ ꯒꯣꯔꯤꯂꯥ ꯋꯥꯔꯐꯦꯌꯔꯒꯤ ꯇ꯭ꯔꯦꯅꯤꯡ ꯅꯤꯡꯊꯤꯅ ꯐꯪꯂꯕ ꯌꯨꯅꯤꯠꯁꯤꯡ ꯑꯋꯥꯡ ꯅꯣꯡꯄꯣꯛ ꯂꯝꯗꯝꯗ ꯃꯊꯧ ꯇꯧꯍꯜꯂꯒꯅꯤ꯫ ꯂꯥꯜꯍꯧꯕ ꯅꯝꯊꯅꯕꯒꯤ ꯃꯇꯥꯡꯗ ꯁꯦꯟꯇꯔꯅ ꯑꯈꯟꯅꯕ ꯃꯤꯠꯌꯦꯡ ꯊꯝꯂꯤꯕ ꯃꯅꯤꯄꯨꯔꯗ ꯃꯥꯏꯟ ꯄ꯭ꯔꯣꯇꯦꯛꯇꯦꯗ ꯚꯦꯍꯤꯀꯜꯁꯤꯡ ꯊꯨꯡꯂꯕꯒ ꯂꯣꯏꯅꯅ ꯈꯨꯗꯣꯡꯊꯤꯅꯤꯡꯉꯥꯏ ꯑꯣꯏꯕ ꯃꯐꯝꯁꯤꯡꯗ ꯁꯤꯖꯤꯟꯅꯕ ꯍꯧꯔꯦ ꯍꯥꯏꯅ ꯑꯣꯐꯤꯁꯔꯁꯤꯡꯅ ꯐꯣꯡꯗꯣꯛꯄ ꯂꯩꯈ꯭ꯔꯦ꯫ ꯑꯋꯥꯡ ꯅꯣꯡꯄꯣꯛ ꯂꯝꯗꯝꯗ ꯑꯦꯛꯇꯤꯚ ꯑꯣꯏꯅ ꯃꯊꯧ ꯇꯧꯔꯤꯕ ꯂꯥꯜꯍꯧꯂꯨꯞ 16ꯀꯤ ꯃꯅꯨꯡꯗ ꯃꯅꯤꯄꯨꯔꯒꯤ ꯅꯤꯄꯥꯟ, ꯑꯁꯥꯝꯒꯤ ꯑꯍꯨꯝ, ꯃꯦꯘꯥꯂꯌꯥꯒꯤ ꯑꯅꯤ, ꯇ꯭ꯔꯤꯄꯨꯔꯥ ꯑꯅꯤ, ꯅꯥꯒꯥꯂꯦꯟꯒꯤ ꯑꯃ ꯌꯥꯎꯔꯤ꯫ ꯒꯚꯔꯟꯃꯦꯟꯠꯀꯤ ꯗꯦꯇꯥ ꯃꯇꯨꯡ ꯏꯟꯅ ꯍꯧꯈꯤꯕ ꯆꯍꯤ 10ꯒꯤ ꯃꯇꯨꯡꯗ ꯂꯥꯜꯍꯧꯕꯒ ꯃꯔꯤ ꯂꯩꯅꯕ ꯊꯧꯗꯣꯛ ꯊꯣꯛꯄꯒꯤ ꯆꯥꯡ ꯍꯟꯊꯔꯛꯂꯦ꯫ ꯏꯪ ꯀꯨꯝꯖꯥ 2014ꯗ ꯂꯥꯜꯍꯧꯕꯒ ꯃꯔꯤ ꯂꯩꯅꯅ ꯊꯧꯗꯣꯛ 824 ꯊꯣꯛꯈꯤꯕꯒ ꯂꯣꯏꯅꯅ ꯑꯦꯛꯁꯇ꯭ꯔꯤꯃꯤꯁ 5,934 ꯐꯥꯈꯤ꯫ ꯃꯁꯤꯒꯤ ꯃꯊꯛꯇ ꯂꯥꯜꯍꯧꯕ 181 ꯍꯥꯠꯈꯤꯕꯒ ꯂꯣꯏꯅꯅ 212 ꯁꯤꯈꯤ꯫ ꯏꯪ ꯀꯨꯝꯖꯥ 2024ꯗꯗꯤ ꯂꯥꯜꯍꯧꯕꯒ ꯃꯔꯤ ꯂꯩꯅꯕ ꯊꯧꯗꯣꯛ 294 ꯈꯛ ꯊꯣꯛꯈꯤ꯫ ꯍꯥꯏꯔꯤꯕ ꯆꯍꯤ ꯑꯗꯨꯗ ꯑꯦꯛꯁꯇ꯭ꯔꯤꯃꯤꯁ 31 ꯍꯥꯠꯈꯤꯕꯒ ꯂꯣꯏꯅꯅ 571 ꯐꯥꯈꯤ ꯑꯃꯁꯨꯡ ꯃꯤꯆꯝ 30 ꯁꯤꯈꯤ ꯍꯥꯏꯔꯤ꯫ ꯃꯁꯛ ꯃꯃꯤꯡ ꯇꯥꯛꯊꯣꯛꯅꯤꯡꯗꯕ ꯑꯣꯐꯤꯁꯔ ꯑꯃꯒꯤ ꯃꯇꯨꯡ ꯏꯟꯅ, ꯑꯋꯥꯡ ꯅꯣꯡꯄꯣꯛ ꯂꯝꯗꯝꯗ ꯈ꯭ꯋꯥꯏꯗꯒꯤ ꯈꯨꯗꯣꯡꯊꯤꯅꯤꯡꯉꯥꯏ ꯑꯣꯏꯔꯦ ꯍꯥꯏꯅ ꯂꯧꯔꯤꯕ ꯃꯅꯤꯄꯨꯔꯗ ꯏꯍꯥꯟ ꯍꯥꯟꯅ ꯁꯦꯀ꯭ꯌꯨꯔꯤꯇꯤ ꯐꯣꯔꯁꯁꯤꯡ ꯗꯤꯄ꯭ꯂꯣꯏ ꯇꯧꯅꯕ ꯊꯧꯔꯥꯡ ꯂꯧꯈꯠꯂꯦ ꯍꯥꯏꯔꯤ꯫ ꯏꯪ ꯀꯨꯝꯖꯥ 2029 ꯐꯥꯎꯕꯒꯤ ꯃꯅꯨꯡꯗ ꯑꯋꯥꯡ ꯅꯣꯡꯄꯣꯛꯀꯤ ꯂꯥꯜꯍꯧꯂꯨꯞ ꯄꯨꯝꯅꯃꯛ ꯂꯥꯛꯁꯤꯟꯅꯕꯒꯤ ꯃꯇꯥꯡꯗ ꯂꯩꯉꯥꯛꯀꯤ ꯑꯋꯥꯡꯕ ꯊꯥꯛꯀꯤ ꯃꯤꯐꯝ ꯑꯃ ꯄꯥꯡꯊꯣꯛꯇꯨꯅ ꯈꯟꯅ ꯅꯩꯅꯈ꯭ꯔꯦ꯫ ꯄꯥꯟꯗꯝ ꯑꯁꯤ ꯐꯪꯅꯕꯒꯤꯗꯃꯛ ꯂꯦꯐꯠ ꯋꯤꯡ ꯑꯦꯛꯁꯇ꯭ꯔꯤꯃꯤꯖꯝꯒꯤ ꯆꯩꯊꯦꯡ ꯐꯪꯂꯕ ꯁ꯭ꯇꯦꯠꯁꯤꯡꯗ ꯁꯤꯖꯤꯟꯅꯔꯝꯕ ꯃꯥꯏꯟ ꯄ꯭ꯔꯣꯇꯦꯛꯇꯦꯗ ꯚꯦꯍꯤꯀꯜ ꯄꯨꯝꯅꯃꯛ ꯑꯊꯨꯕ ꯃꯇꯝꯗ ꯑꯋꯥꯡ ꯅꯣꯡꯄꯣꯛꯀꯤ ꯁ꯭ꯇꯦꯠꯁꯤꯡꯗ ꯄꯨꯁꯤꯜꯂꯛꯂꯒꯅꯤ꯫ ꯂꯥꯏꯚ ꯚꯦꯍꯤꯀꯜ ꯕꯨꯂꯦꯠ ꯄ꯭ꯔꯨꯐ ꯈꯔꯗꯤ ꯃꯅꯤꯄꯨꯔꯒꯤ ꯎꯈ꯭ꯔꯨꯜ ꯗꯤꯁꯇ꯭ꯔꯤꯛꯇ ꯊꯨꯡꯈꯤꯕꯒ ꯂꯣꯏꯅꯅ ꯁꯤꯖꯤꯟꯅꯕ ꯍꯧꯈ꯭ꯔꯦ ꯍꯥꯏꯔꯤ꯫ ꯀ꯭ꯋꯥꯛꯇꯥꯒꯤ CSO ꯃꯉꯥꯒꯤ ꯋꯥꯔꯦꯞ PTAꯅ ꯁꯄꯣꯔꯠ ꯇꯧꯗꯦ ꯍꯥꯏꯔꯛꯂꯤ꯫ ꯉꯔꯥꯡ ꯃꯣꯏꯔꯥꯡꯗ ꯊꯣꯛꯈꯤꯕ ꯂꯥꯏꯕꯛ ꯊꯤꯕ ꯊꯧꯗꯣꯛ ꯑꯗꯨꯒ ꯃꯔꯤ ꯂꯩꯅꯅ ꯉꯁꯤ ꯀ꯭ꯋꯥꯛꯇꯥꯗ AMPYA ꯌꯥꯎꯅ CSO ꯃꯉꯥꯅ ꯐꯝꯈꯤꯕ ꯃꯤꯐꯝ ꯑꯗꯨꯗ ꯂꯧꯈꯤꯕ ꯋꯥꯔꯦꯞ ꯔꯤꯖꯣꯂꯨꯁꯟ ꯑꯗꯨ ꯄꯤꯄꯜꯁ ꯗꯤꯐꯦꯟꯁ ꯑꯥꯔꯃꯤ ꯃꯅꯤꯄꯨꯔ, PDAꯅ ꯀꯩꯗꯧꯅꯨꯡꯗ ꯁꯄꯣꯔꯠ ꯇꯧꯔꯣꯏ ꯍꯥꯏꯅ PDAꯒꯤ ꯄꯕ꯭ꯂꯤꯁꯤꯇꯤ ꯁꯦꯀ꯭ꯔꯦꯇꯔꯤ ꯖꯦꯝꯁꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯏꯟꯗꯤꯌꯥ ꯒꯚꯔꯟꯃꯦꯟꯠꯀꯤ ꯄ꯭ꯔꯣꯛꯁꯤ ꯂꯥꯟꯃꯤ ꯑꯣꯏꯔꯤꯕ ꯆꯤꯟ ꯀꯨꯀꯤ ꯅꯥꯔꯀꯣ ꯇꯦꯔꯣꯔꯤꯁꯠꯁꯤꯡꯅ ꯁꯦꯝꯗꯨꯅ ꯊꯣꯟꯖꯤꯟꯕ ꯖꯔꯃꯟ ꯔꯣꯗ ꯍꯥꯏꯕ ꯑꯁꯤꯗ ꯀ꯭ꯋꯥꯛꯇꯥꯗꯒꯤ ꯄꯣꯠ ꯆꯩ ꯄꯨꯔꯒꯅꯤ ꯍꯥꯏꯕ ꯑꯁꯤ PDAꯅ ꯀꯩꯗꯧꯉꯩꯗ ꯑꯌꯥꯕ ꯄꯤꯔꯣꯏ ꯑꯃꯁꯨꯡ ꯑꯊꯤꯡꯕ ꯊꯝꯂꯦ꯫ ꯑꯁꯤꯒꯨꯝꯕ ꯃꯊꯣꯡ ꯍꯨꯛꯇꯕ ꯋꯥꯔꯦꯞ ꯂꯧꯕꯗ ꯆꯥꯎꯅ ꯌꯥꯎꯔꯤꯕ CSO ꯃꯉꯥꯁꯨ ꯑꯊꯨꯕ ꯃꯇꯝꯗ ꯃꯤꯌꯥꯝ ꯈꯪꯅ ꯁꯦꯡꯗꯣꯛꯅꯕ ꯅꯨꯃꯤꯠ 2ꯒꯤ ꯃꯇꯝ ꯄꯤꯔꯤ꯫ ꯀꯔꯤꯒꯨꯝꯕ ꯍꯥꯏꯔꯤꯕ ꯋꯥꯐꯝ ꯑꯁꯤ ꯁꯦꯡꯗꯣꯛꯇꯕ ꯇꯥꯔꯕꯗꯤ PDAꯅ CSO ꯃꯉꯥꯒꯤ ꯃꯊꯛꯇ ꯈꯨꯠ ꯊꯥꯔꯒꯅꯤ ꯍꯥꯏꯔꯤ꯫ ꯌꯨꯊ ꯑꯣꯐ ꯄꯥꯉꯟ ꯇꯥꯕꯤꯅ ꯏꯟꯗꯣ ꯕꯔꯃꯥ ꯁꯨꯒꯅꯨ ꯔꯣꯗ ꯃꯇꯝ ꯀꯛꯇꯅ ꯊꯤꯡꯖꯤꯟꯈ꯭ꯔꯦ꯫ ꯍꯧꯈꯤꯕ ꯇꯥꯡ 25ꯗ ꯀꯣꯀꯣꯃꯤꯅ ꯁꯤꯟꯗꯨꯅ ꯄꯥꯡꯊꯣꯛꯈꯤꯕ ꯃꯤꯌꯥꯝꯒꯤ ꯑꯣꯏꯕ ꯃꯥꯁ ꯔꯦꯂꯤ ꯑꯗꯨꯗ ꯁꯔꯨꯛ ꯌꯥꯕ ꯆꯠꯂꯨꯕ ꯃꯌꯦꯡꯕꯝ ꯁꯣꯃꯣꯔꯖꯤꯠ ꯃꯩꯇꯩꯕꯨ ꯑꯆꯨꯝ ꯑꯔꯥꯜ ꯈꯪꯗꯅ ꯂꯥꯏꯐ ꯑꯦꯇꯦꯝꯞ ꯇꯧꯔꯛꯄ ꯑꯗꯨꯕꯨ ꯌꯨꯊ ꯑꯣꯐ ꯄꯥꯉꯟ ꯇꯥꯕꯤ, YOP ꯃꯥꯏꯀꯩꯗꯒꯤ ꯊꯃꯣꯏ ꯁꯣꯛꯅ ꯅꯨꯡꯉꯥꯏꯇꯕ ꯐꯣꯡꯗꯣꯔꯛꯂꯤ꯫ ꯍꯧꯈꯤꯕ ꯇꯥꯡ 25ꯗ ꯃꯦꯗꯤꯌꯥꯒꯤ ꯊꯣꯡꯗ ꯌꯨꯊ ꯑꯣꯐ ꯄꯥꯉꯟ ꯇꯥꯕꯤ, YOP ꯃꯥꯏꯀꯩꯗꯒꯤ ꯊꯣꯛꯈꯤꯕ ꯄ꯭ꯔꯦꯁ ꯅꯣꯠ ꯑꯗꯨꯗ ꯊꯝꯖꯈꯤꯕ ꯋꯥꯔꯣꯜ ꯑꯗꯨ ꯃꯔꯤ ꯂꯩꯅꯕꯁꯤꯡꯗꯒꯤ ꯔꯦꯁꯄꯣꯟꯁ ꯑꯃꯠꯇ ꯂꯥꯛꯇꯕꯅ ꯃꯔꯝ ꯑꯣꯏꯔꯒ ꯌꯨꯊ ꯑꯣꯐ ꯄꯥꯉꯟ ꯇꯥꯕꯤ, YOP ꯃꯥꯏꯀꯩꯗꯒꯤ ꯉꯁꯤ ꯑꯍꯤꯡ ꯅꯣꯡꯌꯥꯏꯗꯒꯤ ꯍꯧꯔꯒ ꯑꯆꯨꯝ ꯑꯔꯥꯜ ꯈꯪꯗ꯭ꯔꯤꯕ ꯐꯥꯎꯕ ꯏꯟꯗꯣ ꯕꯔꯃꯥ ꯁꯨꯒꯅꯨ ꯔꯣꯗ ꯊꯤꯡꯖꯤꯟꯖꯔꯦ ꯍꯥꯏꯅ ꯌꯨꯊ ꯑꯣꯐ ꯄꯥꯉꯟ ꯇꯥꯕꯤ, YOPꯒꯤ ꯃꯦꯗꯤꯌꯥ ꯀꯣꯑꯣꯔꯗꯤꯅꯦꯇꯔ ꯅꯤꯡꯊꯧꯖꯝ ꯑꯕꯤꯅꯥꯁ ꯃꯩꯇꯩꯅ ꯐꯣꯡꯗꯣꯔꯛꯂꯤ꯫ ꯑꯦꯛꯁꯟ ꯂꯧꯔꯒꯅꯤ ꯍꯥꯏꯅ ꯗꯤꯔꯦꯛꯇꯔꯅ ꯐꯣꯡꯗꯣꯔꯛꯂꯤ꯫ ꯉꯔꯥꯡ ꯅꯨꯃꯤꯗꯥꯡ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯃꯣꯏꯔꯥꯡ ꯂꯝꯈꯥꯏꯗ ꯃꯩꯔꯥ ꯄꯥꯏꯕꯤꯁꯤꯡꯅ ꯐꯥꯈꯤꯕ DAP ꯍꯥꯔꯁꯤꯡ ꯑꯗꯨ ꯂꯩꯉꯥꯛꯇꯒꯤ ꯑꯌꯥꯕ ꯂꯧꯗꯅ ꯑꯟꯑꯣꯊꯣꯔꯥꯏꯖ ꯗꯤꯂꯔ ꯑꯃꯅ ꯂꯣꯠꯅ ꯆꯤꯡꯂꯛꯄ ꯑꯣꯏꯔꯝꯂꯦ꯫ ꯍꯥꯔ ꯑꯁꯤꯕꯨ ꯂꯣꯟꯅ ꯆꯤꯡꯂꯛꯄꯗ ꯆꯦꯟꯅꯔꯤꯕ ꯃꯤꯑꯣꯏ ꯑꯃꯗꯤ ꯕꯤꯍꯥꯔꯗ ꯂꯩꯕ ꯀꯝꯄꯅꯤꯒꯤ ꯃꯊꯛꯇ ꯑꯀꯟꯕ ꯑꯦꯛꯁꯟ ꯂꯧꯈꯠꯂꯒꯅꯤ ꯍꯥꯏꯅ ꯉꯁꯤ ꯁꯟꯖꯦꯟꯊꯣꯡꯗ ꯂꯩꯕ ꯗꯥꯏꯔꯦꯛꯇꯣꯔꯦꯠ ꯑꯣꯐ ꯑꯦꯒ꯭ꯔꯤꯀꯜꯆꯔꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯑꯦꯒ꯭ꯔꯤꯀꯜꯆꯔ ꯗꯤꯔꯦꯛꯇꯔꯅ ꯐꯣꯡꯗꯣꯛꯈ꯭ꯔꯦ꯫ ꯅꯨꯄꯤꯁꯤꯡꯗ ꯅꯥꯒꯟꯕ ꯁꯔꯚꯥꯏꯀꯦꯜ ꯀꯦꯟꯁꯔ ꯉꯥꯛꯊꯣꯛꯅꯕ HPV vaccination ꯔꯤꯝꯁꯇ ꯍꯧꯗꯣꯛꯈ꯭ꯔꯦ꯫ ꯏꯟꯗꯤꯌꯥ ꯂꯩꯉꯥꯛꯀꯤ ꯍꯦꯜꯊ ꯑꯦꯟ ꯐꯦꯃꯤꯂꯤ ꯋꯦꯜꯐꯤꯌꯔ ꯃꯤꯅꯤꯁꯇ꯭ꯔꯤꯒꯤ ꯃꯈꯥꯗ ꯆꯍꯤ 14 ꯐꯥꯎꯕꯗ ꯂꯩꯕ ꯅꯨꯄꯤꯃꯆꯥꯁꯤꯡꯗ ꯅꯦꯁꯅꯦꯜ HPV vaccination ꯀꯦꯝꯄꯦꯟꯒꯤ ꯁꯔꯨꯛ ꯑꯃ ꯑꯣꯏꯅ ꯂꯝꯐꯦꯜꯄꯥꯠꯇ ꯂꯩꯕ ꯔꯤꯖꯅꯦꯜ ꯏꯟꯁꯇꯤꯇ꯭ꯌꯨꯠ ꯑꯣꯐ ꯃꯦꯗꯤꯀꯦꯜ ꯁꯥꯏꯟꯁꯀꯤ ꯗꯤꯔꯦꯛꯇꯔ ꯁꯨꯅꯤꯜ ꯀꯨꯃꯥꯔ ꯁꯔꯃꯅ Human Papilloma Virus, HPV vaccination program ꯉꯁꯤ ꯍꯧꯗꯣꯛꯈ꯭ꯔꯦ꯫ ꯍꯣꯁꯄꯤꯇꯥꯜ ꯑꯗꯨꯒꯤ ꯄꯦꯗꯤꯌꯥꯇ꯭ꯔꯤꯛ ꯏꯝꯃ꯭ꯌꯨꯅꯥꯏꯖꯦꯁꯟ OPDꯗ ꯄ꯭ꯔꯣꯐꯦꯁꯔ ꯑꯃꯁꯨꯡ ꯔꯤꯝꯁꯀꯤ ꯃꯦꯗꯤꯀꯦꯜ ꯁꯨꯄꯔꯤꯟꯇꯦꯟꯗꯦꯟꯠ N Sanjeev ꯁꯤꯡ ꯌꯥꯎꯅ ꯄ꯭ꯔꯣꯒ꯭ꯔꯥꯝ ꯑꯗꯨ ꯍꯧꯗꯣꯛꯈꯤ꯫ ꯊꯧꯔꯝ ꯑꯗꯨꯒ ꯃꯔꯤ ꯂꯩꯅꯅ ꯔꯤꯝꯁꯀꯤ ꯗꯤꯔꯦꯛꯇꯔ ꯁꯨꯅꯤꯜ ꯀꯨꯃꯥꯔꯅ ꯐꯣꯡꯗꯣꯛꯈꯤꯕꯗ, ꯁꯔꯚꯥꯏꯀꯦꯜ ꯀꯦꯟꯁꯔꯗꯒꯤ ꯉꯥꯛꯊꯣꯛꯅꯕ ꯚꯦꯛꯁꯤꯅꯦꯁꯟ ꯄ꯭ꯔꯣꯒ꯭ꯔꯥꯝ ꯑꯁꯤ ꯄꯥꯡꯊꯣꯛꯄꯅꯤ꯫ ꯅꯨꯄꯤꯁꯤꯡꯗ ꯀꯦꯟꯁꯔꯅ ꯃꯔꯝ ꯑꯣꯏꯔꯒ ꯁꯤꯕꯒꯤ ꯆꯥꯡ ꯋꯥꯡꯂꯤꯕ ꯑꯁꯤꯒꯤ ꯃꯔꯨꯑꯣꯏꯕ ꯀꯦꯟꯁꯔ ꯃꯈꯜ ꯑꯃ ꯍꯥꯏꯕ ꯇꯥꯔꯒꯗꯤ ꯁꯔꯚꯥꯏꯀꯦꯜ ꯀꯦꯟꯁꯔ ꯑꯁꯤꯅꯤ꯫ ꯚꯦꯛꯁꯤꯟ ꯀꯥꯞꯄ ꯌꯥꯔꯕ ꯅꯨꯄꯤꯃꯆꯥꯁꯤꯡ ꯔꯤꯝꯁ ꯍꯣꯁꯄꯤꯇꯥꯜꯗ ꯂꯦꯝꯅ ꯚꯦꯛꯁꯤꯟ ꯃꯈꯜ ꯑꯗꯨ ꯀꯥꯞꯄꯒꯤ ꯈꯨꯗꯣꯡꯆꯥꯕ ꯂꯩꯔꯦ꯫ ꯊꯤꯟꯊꯕ ꯇꯧꯗꯅ ꯚꯦꯛꯁꯤꯟ ꯀꯥꯞꯊꯣꯛꯄ ꯃꯊꯧ ꯇꯥꯏ꯫ ꯄ꯭ꯔꯣꯒ꯭ꯔꯥꯝ ꯑꯁꯤꯒꯤ ꯃꯈꯥꯗ ꯅꯨꯄꯤꯃꯆꯥ ꯀ꯭ꯔꯣꯔ 1ꯒ ꯂꯥꯈ 15ꯒꯤ ꯆꯍꯤ ꯈꯨꯗꯤꯡꯒꯤ ꯚꯦꯛꯁꯤꯟ ꯀꯥꯞꯊꯣꯛꯅꯕ ꯄꯥꯟꯗꯝ ꯊꯝꯂꯤ꯫ ꯚꯦꯛꯁꯤꯅꯦꯁꯟ ꯄ꯭ꯔꯣꯒ꯭ꯔꯥꯝ ꯑꯗꯨ ꯏꯟꯗꯤꯌꯥ ꯂꯩꯉꯥꯛꯅ ꯆꯠꯂꯤꯕ ꯆꯍꯤ ꯑꯁꯤꯒꯤ ꯐꯦꯕ꯭ꯔꯨꯋꯥꯔꯤ ꯊꯥꯗꯒꯤ ꯍꯧꯗꯣꯛꯈ꯭ꯔꯕꯅꯤ꯫ ꯚꯦꯛꯁꯤꯟ ꯀꯥꯞꯄ ꯌꯥꯔꯕ ꯅꯨꯄꯤ ꯑꯃꯗꯤ ꯅꯨꯄꯤꯃꯆꯥꯁꯤꯡꯅ ꯔꯤꯝꯁꯇ ꯂꯥꯛꯇꯨꯅ ꯚꯦꯛꯁꯤꯟ ꯀꯥꯞꯊꯣꯛꯄꯒ ꯂꯣꯏꯅꯅ ꯃꯇꯝ ꯁꯥꯡꯅ ꯇꯝꯊꯤꯕ ꯂꯥꯏꯅꯥ ꯑꯗꯨꯗꯒꯤ ꯉꯥꯛꯊꯣꯛꯅꯕ ꯍꯣꯠꯅꯒꯗꯕꯅꯤ꯫ ꯃꯃꯥ ꯃꯄꯥ ꯑꯣꯏꯕꯁꯤꯡꯅꯁꯨ ꯚꯦꯛꯁꯤꯟ ꯀꯥꯞꯊꯣꯛꯅꯕ ꯃꯆꯥꯁꯤꯡꯕꯨ ꯄꯨꯛꯅꯤꯡ ꯊꯧꯒꯠꯄ ꯃꯊꯧ ꯇꯥꯏ꯫ ꯁꯔꯚꯥꯏꯀꯦꯜ ꯀꯦꯟꯁꯔꯗꯒꯤ ꯉꯥꯛꯊꯣꯛꯇꯨꯅ ꯍꯛꯆꯥꯡ ꯐꯅ ꯂꯩꯅꯕ ꯍꯣꯠꯅꯁꯤ ꯍꯥꯏꯈꯤ꯫ ꯔꯤꯂꯤꯐ ꯀꯦꯝꯞꯀꯤ ꯂꯨꯄꯥ ꯀ꯭ꯔꯣꯔ 424, IDPꯁꯤꯡ ꯈꯨꯟꯗꯥ ꯂꯩꯇꯥꯍꯟꯅꯕ ꯂꯨꯄꯥ ꯀ꯭ꯔꯣꯔ 523 ꯌꯨꯅꯤꯌꯟ ꯍꯣꯝ ꯃꯤꯅꯤꯁꯇ꯭ꯔꯤꯅ ꯀꯥꯏꯊꯣꯛꯈ꯭ꯔꯦ꯫ ꯃꯅꯤꯄꯨꯔꯗ ꯀꯨꯝꯁꯤꯡ 2023 ꯃꯦ 3ꯗꯒꯤ ꯇꯪꯗꯨ ꯂꯩꯇꯥꯗꯕ ꯐꯤꯕꯝ ꯂꯥꯛꯄꯗꯒꯤ ꯂꯥꯟꯖꯦꯟꯅꯗꯨꯅ ꯂꯩꯔꯤꯕ ꯃꯤꯑꯣꯏꯁꯤꯡ ꯔꯤꯂꯤꯐ ꯀꯦꯝꯞꯇ ꯂꯩꯕꯗ ꯇꯉꯥꯏ ꯐꯗꯅ ꯆꯪꯕ ꯄꯣꯠꯂꯝꯁꯤꯡ ꯄꯤꯅꯅꯕ ꯂꯨꯄꯥ ꯀ꯭ꯔꯣꯔ 242 ꯑꯃꯁꯨꯡ ꯈꯨꯟꯗꯥ ꯂꯩꯇꯥꯍꯟꯅꯕꯒꯤꯗꯃꯛ ꯂꯨꯄꯥ ꯀ꯭ꯔꯣꯔ 523 ꯌꯨꯅꯤꯌꯟ ꯍꯣꯝ ꯃꯤꯅꯤꯁꯇ꯭ꯔꯤꯅ ꯀꯥꯏꯊꯣꯔꯛꯈꯤꯕ ꯂꯩꯈ꯭ꯔꯦ꯫ ꯋꯥꯐꯝ ꯑꯗꯨ ꯃꯅꯤꯄꯨꯔ ꯀꯪꯒ꯭ꯔꯦꯁꯀꯤ ꯂꯨꯆꯤꯡꯕ ꯑꯃ ꯑꯣꯏꯔꯤꯕ ꯍꯔꯦꯁ꯭ꯋꯔ ꯒꯣꯁ꯭ꯋꯥꯃꯤꯅ ꯊꯥꯈꯤꯕ RTIꯒꯤ ꯄꯥꯎꯈꯨꯝꯗ ꯃꯅꯤꯄꯨꯔ ꯂꯩꯉꯥꯛꯀꯤ ꯍꯣꯝ ꯗꯤꯄꯥꯔꯠꯃꯦꯟꯠꯅ ꯐꯣꯡꯗꯣꯔꯛꯈꯤꯕꯅꯤ꯫ ꯑꯣꯐꯤꯁꯤꯌꯦꯜ ꯑꯣꯏꯕ ꯔꯦꯀꯣꯔꯗ ꯑꯃꯒꯤ ꯃꯇꯨꯡ ꯏꯟꯅ, ꯀꯨꯝꯁꯤꯡ 2023ꯒꯤ ꯃꯦ 3ꯗꯒꯤ ꯆꯠꯂꯤꯕ ꯆꯍꯤ ꯑꯁꯤꯒꯤ ꯃꯥꯔꯆ 30 ꯐꯥꯎꯕꯗ ꯃꯤꯑꯣꯏ 58,891 ꯂꯥꯟꯖꯦꯟꯅꯗꯨꯅ ꯂꯩꯔꯛꯂꯤ ꯍꯥꯏꯔꯤ꯫ ꯆꯍꯤ ꯑꯁꯤꯒꯤ ꯃꯥꯔꯆ 10 ꯐꯥꯎꯕꯗ ꯔꯤꯂꯤꯐ ꯀꯦꯝꯞ 174 ꯍꯥꯡꯗꯨꯅ ꯂꯩꯔꯤ, ꯑꯗꯨꯒ ꯄ꯭ꯔꯤꯐꯦꯕ꯭ꯔꯤꯀꯦꯇꯦꯗ ꯍꯥꯎꯁ ꯌꯨꯅꯤꯠ 3,000 ꯃꯅꯤꯄꯨꯔ ꯄꯨꯂꯤꯁ ꯍꯥꯎꯁꯤꯡ ꯀꯣꯑꯣꯄꯔꯦꯁꯟ ꯂꯤꯃꯤꯇꯦꯗꯅ ꯁꯥꯗꯨꯅ ꯂꯥꯟꯖꯦꯟꯅꯔꯤꯕꯁꯤꯡ ꯃꯇꯝ ꯈꯔꯒꯤ ꯑꯣꯏꯅ ꯂꯩꯅꯅꯕ ꯈꯨꯠꯁꯤꯟꯅꯈ꯭ꯔꯦ꯫ ꯏꯔꯥꯡ ꯑꯁꯤꯗ ꯑꯣꯐꯤꯁꯤꯌꯦꯜ ꯑꯣꯏꯅ ꯐꯪꯕ ꯔꯦꯀꯣꯔꯗꯀꯤ ꯃꯇꯨꯡ ꯏꯟꯅ ꯃꯤꯑꯣꯏ 217 ꯁꯤꯈ꯭ꯔꯦ꯫ ꯃꯈꯣꯏꯒꯤ ꯏꯃꯨꯡ ꯃꯅꯨꯡꯗ ꯀꯝꯄꯦꯟꯁꯦꯁꯟꯁꯨ ꯄꯤꯈ꯭ꯔꯦ꯫ ꯀꯝꯄꯦꯟꯁꯦꯁꯟ ꯄꯤꯈꯤꯕꯁꯤꯡꯒꯤ ꯔꯦꯀꯣꯔꯗ ꯌꯦꯡꯂꯒ ꯉꯁꯤ ꯐꯥꯎꯕꯗ ꯏꯔꯥꯡ ꯑꯁꯤꯗ ꯂꯩꯈꯤꯗ꯭ꯔꯦ ꯍꯥꯏꯅ ꯄꯥꯅꯔꯤꯕ ꯃꯤꯒꯤ ꯃꯁꯤꯡ ꯑꯁꯤ 217ꯅꯤ꯫ ꯏꯔꯥꯡ ꯑꯁꯤꯅ ꯃꯔꯝ ꯑꯣꯏꯔꯒ ꯌꯨꯝ 7,894 ꯃꯄꯨꯡ ꯐꯥꯅ ꯀꯥꯏꯈ꯭ꯔꯦ ꯅꯠꯇ꯭ꯔꯒ ꯃꯩꯅ ꯆꯥꯛꯈ꯭ꯔꯦ, ꯑꯗꯨꯒ ꯌꯨꯝ 2,646ꯅ ꯑꯀꯥꯏ ꯑꯇꯣꯏ ꯈꯔ ꯅꯪꯈꯤ ꯍꯥꯏꯔꯤ꯫ ꯀꯨꯝꯁꯤꯡ 2023ꯒꯤ ꯃꯦ 3ꯗ ꯇ꯭ꯔꯥꯏꯕꯦꯜꯁꯤꯡꯅ ꯈꯨꯟꯗꯥꯕ ꯃꯐꯝꯁꯤꯡꯗ ꯇ꯭ꯔꯥꯏꯕꯦꯜ ꯁꯣꯂꯤꯗꯔꯤꯇꯤ ꯃꯥꯔꯆ ꯄꯥꯡꯊꯣꯛꯈꯤ꯫ ꯃꯗꯨ ꯃꯩꯇꯩꯁꯤꯡꯅ ꯁꯦꯗꯨꯜ ꯇ꯭ꯔꯥꯏꯕ ꯁ꯭ꯇꯦꯇꯁ ꯗꯤꯃꯥꯟ ꯇꯧꯔꯛꯄꯒꯤ ꯃꯥꯌꯣꯛꯇ ꯄꯥꯡꯊꯣꯛꯈꯤꯕꯅꯤ꯫ ꯃꯅꯤꯄꯨꯔꯒꯤ ꯃꯤꯁꯤꯡꯗꯒꯤ ꯆꯥꯗ 53ꯅ ꯃꯩꯇꯩ ꯐꯨꯔꯨꯞꯀꯤ ꯃꯤꯑꯣꯏꯁꯤꯡꯅꯤ꯫ ꯃꯩꯇꯩꯁꯤꯡ ꯇꯝꯄꯥꯛꯀꯤ ꯃꯐꯝꯁꯤꯡꯗ ꯑꯌꯥꯝꯕꯅ ꯈꯨꯟꯗꯥꯗꯨꯅ ꯂꯩ꯫ ꯀꯥꯡꯄꯣꯛꯄꯤ ꯗꯤꯁꯇ꯭ꯔꯤꯛ ꯌꯥꯎꯔꯒ ꯗꯤꯁꯇ꯭ꯔꯤꯛ ꯃꯉꯥꯗ ꯈꯨꯟꯗꯥꯕꯅꯤ꯫ ꯅꯥꯒꯥ ꯑꯃꯁꯨꯡ ꯀꯨꯀꯤ ꯐꯨꯔꯨꯞꯀꯤ ꯃꯤꯁꯤꯡ ꯑꯁꯤ ꯃꯅꯤꯄꯨꯔꯒꯤ ꯑꯄꯨꯟꯕ ꯃꯤꯁꯤꯡꯒꯤ ꯆꯥꯗ 40ꯅꯤ꯫ ꯃꯈꯣꯏꯅ ꯃꯅꯤꯄꯨꯔꯒꯤ ꯆꯤꯡꯒꯤ ꯗꯤꯁꯇ꯭ꯔꯤꯛꯁꯤꯡꯗ ꯈꯨꯟꯗꯥꯕꯅꯤ꯫ ꯁ꯭ꯇꯦꯠ ꯑꯁꯤꯗ ꯍꯤꯡꯁꯥꯒꯤ ꯊꯧꯗꯣꯛ ꯊꯣꯛꯂꯛꯈꯤꯕ ꯃꯇꯨꯡ ꯂꯩꯉꯥꯛꯅ ꯆꯤꯡ ꯑꯃꯁꯨꯡ ꯇꯝꯄꯥꯛꯀꯤ ꯃꯐꯝ ꯀꯌꯥꯗ ꯇꯦꯝꯄꯔꯔꯤ ꯁꯦꯜꯇꯔ ꯍꯣꯝ 300 ꯁꯥꯈꯤ꯫ ꯃꯗꯨꯗ ꯃꯤꯑꯣꯏ ꯂꯤꯁꯤꯡ ꯀꯌꯥ ꯂꯥꯟꯖꯦꯟꯅꯗꯨꯅ ꯂꯩꯔꯛꯈꯤ꯫ ꯃꯅꯤꯄꯨꯔꯒꯤ ꯏꯔꯥꯡꯒꯤ ꯐꯤꯕꯝ ꯐꯒꯠꯂꯛꯄꯒ ꯂꯣꯏꯅꯅ ꯏꯃꯨꯡ ꯀꯌꯥ ꯃꯁꯥ ꯃꯁꯥꯒꯤ ꯃꯌꯨꯝꯗ ꯍꯟꯖꯤꯟꯕ ꯉꯝꯈ꯭ꯔꯦ꯫ ꯃꯅꯤꯄꯨꯔ ꯂꯩꯉꯥꯛꯀꯤ ꯃꯥꯏꯀꯩꯗꯒꯤꯁꯨ ꯂꯥꯟꯖꯦꯟꯅꯗꯨꯅ ꯂꯩꯔꯤꯕ ꯃꯤꯑꯣꯏꯁꯤꯡ ꯃꯌꯨꯝꯗ ꯍꯟꯖꯤꯟꯍꯟꯕ ꯍꯥꯏꯕ ꯑꯁꯤꯗ ꯑꯍꯦꯟꯕ ꯃꯤꯠꯌꯦꯡ ꯊꯝꯂꯤ꯫ ꯁꯦꯟꯇꯔꯅ ꯂꯥꯟꯖꯦꯟꯅꯔꯨꯔꯕ ꯑꯃꯗꯤ ꯃꯌꯨꯝ ꯃꯀꯩ ꯃꯥꯡ ꯇꯥꯛꯈ꯭ꯔꯕꯁꯤꯡꯒꯤ ꯌꯨꯝ ꯁꯥꯅꯕꯒꯤꯗꯃꯛ ꯆꯠꯂꯤꯕ ꯐꯤꯁꯀꯦꯜ ꯏꯌꯔ 2026-27ꯗ ꯂꯩꯉꯥꯛꯅ ꯂꯨꯄꯥ ꯀ꯭ꯔꯣꯔ 734 ꯏꯌꯔꯃꯥꯔꯛ ꯇꯧꯔꯦ ꯍꯥꯏꯅ ꯐꯣꯡꯗꯣꯛꯈꯤꯕꯁꯨ ꯂꯩꯈ꯭ꯔꯦ ꯍꯥꯏꯔꯤ꯫ MLAꯁꯤꯡꯒꯤ ꯃꯤꯐꯝ ꯄꯥꯡꯊꯣꯛꯈ꯭ꯔꯦ꯫ ꯆꯤꯐ ꯃꯤꯅꯤꯁꯇꯔ ꯌꯨꯝꯅꯥꯝ ꯈꯦꯝꯆꯥꯟꯅ ꯆꯦꯌꯔ ꯂꯧꯗꯨꯅ ꯉꯁꯤ CM ꯁꯦꯀ꯭ꯔꯦꯇꯔꯤꯌꯦꯠꯇ ꯃꯅꯤꯄꯨꯔꯒꯤ ꯆꯨꯁꯤꯟꯅꯕ ꯂꯩꯉꯥꯛ ꯅꯦꯁꯅꯦꯜ ꯗꯦꯃꯣꯀ꯭ꯔꯦꯇꯤꯛ ꯑꯦꯂꯥꯌꯟꯁꯇ ꯌꯥꯎꯔꯤꯕ MLAꯁꯤꯡꯒꯤ ꯑꯣꯏꯕ ꯃꯤꯐꯝ ꯑꯃ ꯄꯥꯡꯊꯣꯛꯇꯨꯅ ꯃꯅꯤꯄꯨꯔ ꯂꯩꯉꯥꯛꯅ ꯃꯤꯌꯥꯝꯒꯤ ꯊꯕꯛ ꯇꯧꯕꯗ ꯊꯦꯡꯅꯔꯤꯕ ꯈꯨꯗꯣꯡꯆꯥꯗꯕꯁꯤꯡꯒꯤ ꯃꯇꯥꯡꯗ ꯈꯟꯅꯈ꯭ꯔꯦ꯫ ꯃꯔꯨꯑꯣꯏꯅ ꯁ꯭ꯇꯦꯠ ꯑꯁꯤꯗ ꯇꯪꯗꯨ ꯂꯩꯇꯥꯕ ꯐꯤꯕꯝ ꯍꯟꯖꯤꯟꯍꯟꯗꯨꯅ ꯃꯤꯌꯥꯝꯗ ꯑꯁꯣꯏ ꯑꯉꯥꯝ ꯂꯩꯍꯟꯗꯅꯕ ꯈꯟꯅꯕꯒ ꯂꯣꯏꯅꯅ ꯑꯃꯅ ꯑꯃꯗ ꯃꯇꯦꯡ ꯄꯥꯡꯅꯅꯕꯁꯨ ꯈꯟꯅꯈꯤ꯫ ꯂꯩꯉꯥꯛ ꯑꯁꯤꯒꯤ ꯄꯥꯟꯗꯝꯗꯤ ꯃꯤꯌꯥꯝꯕꯨ ꯑꯁꯣꯏ ꯑꯉꯥꯝ ꯊꯣꯛꯍꯟꯗꯕ ꯍꯥꯏꯕ ꯑꯁꯤꯅꯤ꯫ ꯄꯥꯟꯗꯝ ꯑꯗꯨꯒꯤ ꯃꯈꯥꯗ ꯄꯨꯟꯅ ꯊꯕꯛ ꯇꯧꯃꯤꯟꯅꯗꯨꯅ ꯇꯪꯗꯨ ꯂꯩꯇꯥꯕ, ꯅꯨꯡꯉꯥꯏ ꯌꯥꯏꯐꯕ ꯑꯃꯁꯨꯡ ꯆꯥꯎꯈꯠ ꯃꯥꯏꯀꯩꯗ ꯆꯪꯁꯤꯟꯅꯕ ꯄꯥꯏꯈꯠꯀꯗꯕ ꯊꯕꯛ ꯊꯧꯔꯝꯁꯤꯡꯒꯤ ꯃꯇꯥꯡꯗ ꯀꯨꯞꯅ ꯈꯟꯅꯈꯤ ꯍꯥꯏꯔꯤ꯫ ꯃꯤꯌꯥꯝꯅ ꯌꯥꯕ ꯃꯤꯌꯥꯝꯒꯤ ꯂꯩꯉꯥꯛ ꯑꯃ ꯑꯣꯏꯍꯟꯅꯕ ꯂꯩꯉꯥꯛꯅ ꯊꯕꯛ ꯇꯧꯕꯒ ꯂꯣꯏꯅꯅ ꯑꯗꯨꯒꯨꯝꯕ ꯐꯤꯕꯝ ꯑꯗꯨ ꯑꯣꯏꯍꯟꯅꯕ ꯍꯣꯠꯅꯕꯗ ꯑꯃꯅ ꯑꯃꯗ ꯃꯇꯦꯡ ꯄꯥꯡꯅꯅꯕꯁꯨ ꯈꯟꯅꯈꯤ ꯍꯥꯏꯔꯤ꯫ ꯍꯥꯟꯅꯒꯤ ꯗꯦꯁꯥꯝꯒꯤ ꯄ꯭ꯔꯁꯤꯗꯦꯟꯠ ꯁꯣꯃꯣꯔꯖꯤꯠ ꯐꯨꯔꯛꯄꯒꯤ ꯃꯥꯌꯣꯛꯇ ꯏꯟꯗꯣ ꯕꯔꯃꯥ ꯁꯨꯒꯅꯨ ꯂꯝꯕꯤ ꯃꯇꯝ ꯀꯛꯇꯕ ꯕꯟ ꯍꯧꯈ꯭ꯔꯦ꯫ ꯊꯥ ꯑꯁꯤꯒꯤ 25ꯗ ꯀꯣꯀꯣꯃꯤꯅ ꯁꯤꯟꯗꯨꯅ ꯆꯠꯈꯤꯕ ꯃꯤꯌꯥꯝꯒꯤ ꯈꯣꯡꯆꯠ ꯑꯃꯗ ꯃꯥꯡꯖꯤꯜ ꯊꯥꯅ ꯁꯔꯨꯛ ꯌꯥꯈꯤꯕ ꯗꯦꯁꯥꯝꯒꯤ ꯍꯥꯟꯅꯒꯤ ꯄ꯭ꯔꯁꯤꯗꯦꯟꯠ M ꯁꯣꯃꯣꯔꯖꯤꯠꯄꯨ ꯃꯤꯑꯣꯏ ꯈꯔꯅ ꯑꯔꯥꯟꯕ ꯃꯔꯥꯜ ꯀꯌꯥ ꯁꯤꯖꯤꯜꯂꯒ ꯇꯝꯊꯤꯅ ꯐꯨꯔꯒ ꯍꯥꯠꯅꯕ ꯍꯣꯠꯅꯔꯝꯕ ꯊꯧꯑꯣꯡꯒꯤ ꯃꯥꯌꯣꯛꯇ ꯌꯨꯊ ꯑꯣꯐ ꯄꯉꯟꯇꯥꯕꯤꯅ ꯉꯁꯤꯒꯤ ꯏꯟꯗꯣ ꯕꯔꯃꯥ ꯁꯨꯒꯅꯨ ꯔꯣꯗ ꯄꯔꯤꯡꯒꯤ ꯄꯉꯟꯇꯥꯕꯤꯗ ꯃꯇꯝ ꯀꯛꯇꯅ ꯕꯟꯒꯤ ꯈꯣꯡꯖꯪ ꯆꯪꯁꯤꯟꯈ꯭ꯔꯦ꯫ M ꯁꯣꯃꯣꯔꯖꯤꯠꯇ ꯆꯠꯊꯈꯤꯕ ꯀꯥ ꯍꯦꯟꯕ ꯊꯧꯑꯣꯡ ꯑꯗꯨꯒꯤ ꯃꯇꯥꯡꯗ ꯌꯨꯊ ꯑꯣꯐ ꯄꯉꯟꯇꯥꯕꯤꯅ ꯄꯨꯡ 24ꯒꯤ ꯃꯅꯨꯡꯗ ꯊꯧꯗꯣꯛ ꯑꯗꯨꯗ ꯆꯦꯟꯅꯕꯁꯤꯡꯅ ꯂꯩꯕꯥꯛ ꯃꯤꯌꯥꯝꯗ ꯁꯦꯡꯗꯣꯛꯅꯕ ꯃꯇꯝ ꯊꯥꯈ꯭ꯔꯕꯁꯨ ꯁꯦꯡꯗꯣꯔꯛꯇꯕꯗꯒꯤ ꯃꯥꯌꯣꯛꯇ ꯉꯁꯤ ꯑꯌꯨꯛ ꯑꯉꯟꯕꯗꯒꯤ ꯍꯧꯅ ꯆꯠꯊꯈꯤꯕ ꯕꯟ ꯑꯁꯤꯅ ꯃꯔꯝ ꯑꯣꯏꯔꯒ ꯂꯝꯕꯤ ꯑꯁꯤꯗ ꯄꯦꯁꯦꯟꯖꯔ ꯒꯥꯔꯤꯁꯤꯡ ꯌꯥꯎꯅ ꯒꯥꯔꯤ ꯑꯌꯥꯝꯕ ꯆꯦꯟꯅꯈꯤꯗ꯭ꯔꯦ꯫ ꯏꯃꯔꯖꯦꯟꯁꯤ ꯌꯥꯎꯅ ꯂꯥꯏꯅꯤꯡ ꯂꯥꯏꯁꯣꯟ, ꯑꯅꯥ ꯂꯥꯌꯦꯡ ꯑꯃꯗꯤ ꯑꯦꯖꯨꯀꯦꯁꯟꯒ ꯃꯔꯤ ꯂꯩꯅꯕꯁꯤꯡ ꯀꯣꯝꯊꯣꯛꯈꯤ꯫ ꯕꯟ ꯃꯅꯨꯡꯗ ꯄꯥꯝꯗꯕ ꯊꯧꯗꯣꯛ ꯊꯣꯛꯇꯅꯕ ꯑꯃꯗꯤ ꯈꯣꯡꯖꯪ ꯑꯗꯨꯕꯨ ꯍꯟꯗꯣꯛꯅꯕ ꯋꯥꯉꯨ ꯄꯨꯂꯤꯁ ꯁ꯭ꯇꯦꯁꯟꯒꯤ OCꯅ ꯂꯨꯆꯤꯡꯕ ꯄꯨꯂꯤꯁ ꯇꯤꯝ ꯂꯥꯛꯇꯨꯅ ꯕꯟ ꯁꯧꯒꯠꯄꯁꯤꯡꯒ ꯋꯥꯔꯤ ꯁꯥꯅꯈꯤ꯫ ꯈꯣꯡꯖꯪ ꯑꯗꯨꯒꯤ ꯃꯇꯥꯡꯗ ꯌꯨꯊ ꯑꯣꯐ ꯄꯉꯟꯇꯥꯕꯤꯒꯤ ꯑꯦꯗꯚꯥꯏꯖꯔ ꯏꯔꯣꯝ ꯑꯔꯨꯟ ꯀꯨꯃꯥꯔꯅ ꯐꯣꯡꯗꯣꯔꯛꯄꯗ, ꯃꯅꯤꯄꯨꯔꯒꯤ ꯃꯈꯥ ꯃꯥꯏꯀꯩ ꯁꯨꯒꯅꯨ ACꯒꯤ ꯄꯉꯟꯇꯥꯕꯤꯗꯒꯤ ꯃꯌꯦꯡꯕꯝ ꯁꯣꯃꯣꯔꯖꯤꯠ ꯑꯁꯤ ꯂꯩꯕꯥꯛꯀꯤꯗꯃꯛ, ꯃꯍꯩꯔꯣꯏ ꯈꯨꯟꯅꯥꯏꯒꯤꯗꯃꯛ ꯍꯧꯈꯤꯕ ꯆꯍꯤ 18 ꯔꯣꯝ ꯑꯁꯤꯗ ꯃꯅꯤꯄꯨꯔꯒꯤ ꯇꯣꯉꯥꯟ ꯇꯣꯉꯥꯟꯕ ꯂꯩꯕꯥꯛꯀꯤ ꯏꯁꯨ ꯀꯌꯥꯗ ꯁꯔꯨꯛ ꯌꯥꯗꯨꯅ ꯂꯥꯛꯂꯤ꯫ ꯀꯣꯀꯣꯃꯤꯅ ꯁꯤꯟꯈꯤꯕ ꯃꯥꯁ ꯔꯦꯂꯤ ꯑꯗꯨꯗ ꯌꯨꯝꯐꯝ ꯌꯥꯎꯗꯕ ꯃꯔꯥꯜ ꯁꯤꯔꯒ ꯃꯤꯌꯥꯝ ꯆꯪꯗꯨꯅ ꯍꯥꯠꯂꯒꯦ ꯍꯥꯏꯕꯒꯤ ꯃꯇꯥꯒꯨꯝꯅ ꯈꯨꯠ ꯊꯥꯈꯤꯕ ꯑꯗꯨ ꯄꯥꯡꯗꯕꯒꯤ ꯊꯧꯑꯣꯡꯅꯤ꯫ ꯃꯤꯌꯥꯝꯅ ꯇꯨꯃꯤꯟꯅ ꯈꯛ ꯂꯩꯔꯣꯏ ꯍꯥꯏꯔꯗꯨꯅ ꯅꯨꯃꯤꯠ ꯑꯗꯨꯒꯤ ꯏꯔꯥꯡ ꯑꯗꯨꯗ ꯃꯃꯥꯁꯥꯕꯤ ꯅꯨꯄꯤ ꯈꯔꯅ ꯁꯣꯃꯣꯔꯖꯤꯠꯄꯨ ꯃꯤꯌꯥꯝ ꯆꯪꯗꯨꯅ ꯐꯨꯍꯟꯈꯤꯕꯗ ꯃꯥꯡꯖꯤꯜ ꯊꯥꯈꯤꯕ ꯃꯃꯥꯁꯥꯕꯤ ꯑꯗꯨꯁꯨ ꯃꯁꯥꯅ ꯈꯪꯅ ꯂꯩꯕꯥꯛ ꯃꯤꯌꯥꯝꯗ ꯁꯦꯡꯗꯣꯛꯀꯗꯕꯅꯤ꯫ ꯂꯣꯏꯅꯅ ꯊꯧꯗꯣꯛ ꯑꯗꯨꯗ ꯃꯔꯥꯜ ꯂꯩꯕ ꯈꯨꯗꯤꯡꯃꯛꯁꯤꯡ ꯌꯣꯠ ꯄꯥꯡꯒꯜ ꯇꯥꯕꯤꯅ ꯁꯣꯃꯣꯔꯖꯤꯠꯀꯤ ꯃꯊꯛꯇ ꯆꯠꯊꯈꯤꯕ ꯀꯥ ꯍꯦꯟꯕ ꯊꯧꯑꯣꯡ ꯑꯁꯤꯒꯤ ꯑꯆꯨꯝꯕ ꯋꯥꯌꯦꯜ ꯐꯪꯗ꯭ꯔꯤꯕ ꯐꯥꯎꯕ ꯉꯁꯤꯗꯒꯤ ꯀꯧꯈꯤꯕ ꯕꯟ ꯑꯁꯤ ꯃꯈꯥ ꯇꯥꯅ ꯂꯦꯞꯇꯅ ꯆꯠꯊꯈꯤꯒꯅꯤ ꯍꯥꯏꯈꯤ꯫ ꯑꯃꯔꯣꯝꯗ ꯂꯩꯃꯔꯦꯜ ꯆꯅꯨꯔꯥ ꯂꯨꯞ, KIMACS ꯑꯃꯁꯨꯡ ꯃꯅꯤꯄꯨꯔ ꯏꯅꯤꯁꯤꯌꯦꯇꯤꯚ ꯌꯨꯊ ꯑꯣꯔꯒꯅꯥꯏꯖꯦꯁꯟ ꯗꯦꯜꯂꯤꯅꯆꯤꯡꯕꯅ ꯍꯥꯟꯅꯒꯤ ꯗꯦꯁꯥꯝꯒꯤ ꯄ꯭ꯔꯦꯁꯤꯗꯦꯟꯠ ꯁꯣꯃꯣꯔꯖꯤꯠꯄꯨ ꯇꯝꯊꯤꯅ ꯐꯨꯈꯤꯕ ꯑꯗꯨꯕꯨ ꯌꯥꯅꯤꯡꯗꯕ ꯐꯣꯡꯗꯣꯔꯛꯂꯤ꯫ ꯑꯔꯣꯏꯕꯗ ꯃꯔꯨꯑꯣꯏꯕ ꯄꯥꯎ ꯑꯃꯨꯛꯀ ꯍꯟꯅ ꯄꯤꯖꯔꯤ꯫ ꯀꯣꯀꯣꯃꯤꯒꯤ ꯈꯣꯡꯆꯠ ꯃꯅꯨꯡꯗ ꯑꯇꯝꯅꯅ ꯃꯤꯑꯣꯏ ꯑꯃꯗ ꯂꯥꯏꯐ ꯑꯦꯇꯦꯝꯞ ꯇꯧꯈꯤꯕꯒꯤ ꯊꯧꯗꯣꯛ ꯂꯨꯞ ꯀꯌꯥꯅ ꯀꯟꯗꯦꯝ ꯇꯧꯔꯛꯂꯤ꯫ ꯃꯅꯤꯄꯨꯔ ꯌꯥꯎꯅ ꯅꯣꯔꯊ ꯏꯁ꯭ꯠꯀꯤ ꯂꯥꯜꯍꯧꯕꯁꯤꯡ ꯏꯪ 2029 ꯐꯥꯎꯕꯗ ꯂꯣꯏꯁꯤꯜꯂꯒꯅꯤ꯫ ꯃꯥꯋꯣꯏꯤꯁ꯭ꯠ ꯂꯥꯛꯁꯤꯟꯅꯕ ꯁꯤꯖꯤꯟꯅꯕ ꯈꯨꯠꯂꯥꯏꯁꯤꯡ ꯅꯣꯔꯊ ꯏꯁ꯭ꯠꯇ ꯄꯨꯁꯤꯟꯕ ꯍꯧꯈ꯭ꯔꯦ ꯍꯥꯏꯅ ꯑꯣꯐꯤꯁꯤꯌꯦꯜ ꯑꯃꯅ ꯍꯥꯏꯔꯤ꯫ ꯗꯦꯁꯥꯝꯒꯤ ꯍꯥꯟꯅꯒꯤ ꯄ꯭ꯔꯦꯁꯤꯗꯦꯟꯠ ꯁꯣꯃꯣꯔꯖꯤꯠ ꯐꯨꯔꯛꯄꯒꯤ ꯃꯥꯌꯣꯛꯇ ꯏꯟꯗꯣ ꯕꯔꯃꯥ ꯁꯨꯒꯅꯨ ꯂꯝꯕꯤ ꯃꯇꯝ ꯀꯛꯇꯕ ꯕꯟ ꯍꯧꯈ꯭ꯔꯦ꯫ ꯃꯇꯥꯡ ꯑꯁꯤꯗ ꯂꯣꯌꯥꯂꯝ ꯏ-ꯄꯥꯎꯅ ꯅꯨꯃꯤꯗꯥꯡꯒꯤ ꯄꯥꯎ ꯄꯤꯕ ꯂꯣꯏꯖꯔꯦ꯫ ꯇꯥꯕꯤꯔꯤꯕ ꯈꯨꯗꯤꯡꯃꯛꯄꯨ ꯑꯃꯨꯛꯀ ꯍꯟꯅ ꯈꯨꯔꯨꯝꯖꯔꯤ꯫